ꯇꯣꯀꯤꯌꯣ ꯑꯣꯂꯦꯝꯄꯤꯛꯇ ꯏꯟꯗꯤꯌꯥꯒꯤ ꯅꯨꯄꯥ ꯍꯣꯀꯤꯒꯤ ꯇꯤꯝꯅ ꯕ꯭ꯔꯣꯟꯖ ꯃꯦꯗꯜ ꯂꯧꯔꯛꯄ ꯁꯥꯟꯅꯔꯣꯏ ꯑꯣꯏꯅ ꯌꯥꯎꯔꯤꯕ ꯃꯅꯤꯄꯨꯔꯗꯒꯤ ꯅꯤꯂꯀꯥꯟꯇ ꯁꯔꯃ ꯑꯃꯗꯤ ꯕꯤꯕꯦꯛ ꯁꯥꯒꯔꯗ ꯃꯙ꯭ꯌ ꯄ꯭ꯔꯗꯦꯁꯀꯤ ꯆꯤꯐ ꯃꯤꯅꯤꯁꯇꯔ ꯁꯤꯕꯔꯥꯖ ꯁꯤꯡ ꯆꯧꯍꯥꯟꯅ ꯂꯨꯄꯥ ꯀ꯭ꯔꯣꯔ 1ꯒꯤ ꯁꯦꯟꯐꯝ ꯄꯤꯔꯒꯅꯤ ꯍꯥꯏꯅ ꯉꯁꯤ ꯂꯥꯎꯊꯣꯛꯈ꯭ꯔꯦ꯫ ꯁꯥꯟꯅꯔꯣꯏ ꯑꯅꯤ ꯑꯁꯤ ꯃꯙ꯭ꯌ ꯄ꯭ꯔꯗꯦꯁꯇ ꯂꯩꯗꯨꯅ ꯍꯣꯀꯤ ꯃꯁꯥꯟꯅ ꯇ꯭ꯔꯦꯟ ꯇꯧꯕꯒꯤ ꯊꯕꯛ ꯃꯄꯨꯡ ꯐꯥꯅ ꯆꯠꯊꯈꯤ꯫ ꯃꯗꯨꯒꯤꯗꯃꯛꯇ ꯆꯤꯐ ꯃꯤꯅꯤꯁꯇꯔ ꯆꯧꯍꯥꯟꯅ ꯑꯄꯦꯟꯕ ꯄꯣꯛꯇꯨꯅ ꯍꯥꯏꯔꯤꯕ ꯁꯦꯟꯐꯝꯁꯤꯡ ꯑꯁꯤ ꯄꯤꯒꯅꯤ ꯍꯥꯏꯅ ꯂꯥꯎꯊꯣꯛꯈꯤꯕꯅꯤ꯫ ꯆꯤꯐ ꯃꯤꯅꯤꯁꯇꯔꯅ ꯑꯣꯂꯦꯝꯄꯤꯛꯀꯤ ꯕ꯭ꯔꯣꯟꯖ ꯃꯦꯗꯂꯤꯁ ꯅꯤꯂꯀꯥꯟꯇꯗ ꯆꯥꯅꯕ ꯊꯕꯛ ꯄꯤꯕꯒ ꯂꯣꯏꯅꯅ ꯂꯨꯄꯥ ꯂꯥꯈ 75ꯒꯤ ꯀꯦꯁ ꯑꯦꯋꯥꯔꯗ ꯄꯤꯔꯒꯅꯤ ꯍꯥꯏꯅ ꯐꯣꯡꯗꯣꯛꯈ꯭ꯔꯦ꯫ ꯏꯟꯗꯤꯌꯥꯅ ꯆꯍꯤ 41ꯒꯤ ꯃꯇꯨꯡꯗ ꯍꯣꯀꯤ ꯃꯁꯥꯟꯅꯗ ꯍꯟꯗꯛ ꯇꯣꯀꯤꯌꯣ ꯁꯝꯃꯔ ꯑꯣꯂꯦꯝꯄꯤꯛ ꯒꯦꯝꯁ 2020ꯗ ꯏꯟꯗꯤꯌꯥꯒꯤ ꯅꯨꯄꯥ ꯍꯣꯀꯤ ꯇꯤꯝꯅ ꯕ꯭ꯔꯣꯟꯖ ꯃꯦꯗꯜ ꯂꯧꯕ ꯉꯝꯂꯛꯄ ꯑꯁꯤꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯍꯔꯥꯎ ꯇꯌꯥꯝꯕ ꯐꯣꯡꯗꯣꯛꯈ꯭ꯔꯦ꯫ ꯏꯟꯗꯤꯌꯥꯒꯤ ꯅꯨꯄꯥ ꯍꯣꯀꯤ ꯇꯤꯝꯗ ꯁꯔꯨꯛ ꯌꯥꯔꯤꯕ ꯃꯅꯤꯄꯨꯔꯒꯤ ꯁꯥꯡꯂꯥꯛꯄꯝ ꯅꯤꯂꯀꯥꯟꯇ ꯁꯔꯃꯒ ꯆꯥꯟꯅꯕ ꯒꯚꯔꯟꯃꯦꯟꯠꯀꯤ ꯊꯕꯛ ꯑꯃ ꯄꯤꯕꯒ ꯂꯣꯏꯅꯅ ꯂꯨꯄꯥ ꯂꯥꯈ 75ꯒꯤ ꯀꯦꯁ ꯑꯦꯋꯥꯔꯗꯀꯤ ꯁꯦꯟꯐꯝꯁꯨ ꯄꯤꯔꯒꯅꯤ ꯍꯥꯏꯅ ꯉꯁꯤ ꯆꯤꯐ ꯃꯤꯅꯤꯁꯇꯔ ꯑꯦꯟ ꯕꯤꯔꯦꯟꯅ ꯅꯤꯂꯀꯥꯟꯇ ꯃꯁꯥꯃꯛꯀ ꯋꯥꯔꯤ ꯁꯥꯟꯅꯕ ꯃꯇꯝꯗ ꯐꯣꯡꯗꯣꯛꯈ꯭ꯔꯦ꯫ ꯍꯧꯖꯤꯛ ꯖꯄꯥꯟꯒꯤ ꯀꯣꯅꯨꯡ ꯇꯣꯀꯤꯌꯣꯗ ꯂꯩꯔꯤꯕ ꯅꯤꯂꯀꯥꯟꯇ ꯁꯔꯃꯒ ꯉꯁꯤ ꯑꯌꯨꯛ ꯚꯤꯗꯤꯑꯣ ꯀꯣꯂꯤꯡꯒꯤ ꯈꯨꯠꯊꯥꯡꯗ ꯆꯤꯐ ꯃꯤꯅꯤꯁꯇꯔ ꯑꯦꯟ ꯕꯤꯔꯦꯟꯒ ꯋꯥꯔꯤ ꯁꯥꯟꯅꯈꯤ꯫ ꯋꯥꯔꯤ ꯁꯥꯟꯅꯕ ꯑꯗꯨꯗ ꯏꯟꯗꯤꯌꯥꯒꯤ ꯅꯨꯄꯥ ꯍꯣꯀꯤ ꯇꯤꯝꯅ ꯕ꯭ꯔꯣꯟꯖ ꯃꯦꯗꯜ ꯐꯪꯂꯛꯄꯗ ꯆꯤꯐ ꯃꯤꯅꯤꯁꯇꯔꯅ ꯊꯥꯒꯠꯄ ꯐꯣꯡꯗꯣꯛꯈꯤ꯫ ꯆꯤꯐ ꯃꯤꯅꯤꯁꯇꯔꯅ ꯅꯤꯂꯀꯥꯟꯇꯒꯤ ꯃꯐꯝꯗ ꯍꯔꯥꯎ ꯇꯌꯥꯝꯕ ꯐꯣꯡꯗꯣꯛꯄꯒ ꯂꯣꯏꯅꯅ ꯊꯝꯈꯤꯕ ꯋꯥꯐꯝꯗꯤ ꯑꯣꯂꯦꯝꯄꯤꯛ ꯃꯦꯗꯂꯤꯁ ꯑꯣꯏꯔꯕꯅꯤꯅ ꯏꯟꯗꯤꯌꯟ ꯔꯦꯜꯋꯦꯗ ꯇꯤꯀꯦꯠ ꯀꯂꯦꯛꯇꯔ ꯑꯣꯏꯅ ꯊꯕꯛ ꯇꯧꯍꯜꯂꯔꯣꯏ, ꯅꯤꯂꯀꯥꯟꯇꯒ ꯆꯥꯟꯅꯕ ꯒꯚꯔꯟꯃꯦꯟꯠꯀꯤ ꯊꯕꯛ ꯑꯃ ꯄꯤꯗꯨꯅ ꯃꯅꯤꯄꯨꯔꯗ ꯊꯕꯛ ꯇꯧꯍꯜꯂꯒꯅꯤ, ꯂꯣꯏꯅꯅ ꯀꯦꯁ ꯑꯦꯋꯥꯔꯗꯀꯤ ꯁꯦꯟꯐꯝ ꯂꯨꯄꯥ ꯂꯥꯈ 75ꯁꯨ ꯈꯨꯠꯁꯤꯟꯅꯔꯒꯅꯤ ꯍꯥꯏꯅ ꯆꯤꯐ ꯃꯤꯅꯤꯁꯇꯔꯅ ꯅꯤꯂꯀꯥꯟꯇꯒꯤ ꯃꯐꯝꯗ ꯐꯣꯡꯗꯣꯛꯈꯤ꯫ ꯆꯤꯐ ꯃꯤꯅꯤꯁꯇꯔꯅ ꯃꯈꯥ ꯇꯥꯅ ꯅꯤꯂꯀꯥꯟꯇꯒꯤ ꯃꯐꯝꯗ ꯐꯣꯡꯗꯣꯛꯈꯤꯕꯗꯤ ꯏꯟꯗꯤꯌꯥꯒꯤ ꯅꯨꯄꯥ ꯍꯣꯀꯤ ꯇꯤꯝ ꯑꯗꯨꯒꯤ ꯁꯥꯟꯅꯕꯒꯤ ꯄꯔꯐꯣꯔꯃꯦꯟꯁ ꯑꯗꯨꯛꯀꯤ ꯃꯇꯤꯛ ꯐꯖꯩ, ꯃꯗꯨꯅ ꯒꯣꯜ ꯅꯠꯇ꯭ꯔꯒ ꯁꯤꯜꯚꯔ ꯃꯦꯗꯜ ꯁꯣꯏꯗꯅ ꯐꯪꯒꯅꯤ ꯍꯥꯏꯅ ꯑꯥꯁꯥ ꯇꯧꯈꯤ꯫ ꯑꯗꯨꯕꯨ ꯁꯥꯟꯅꯕ ꯍꯥꯏꯕꯁꯤꯗꯤ ꯄꯨꯝꯅꯃꯛ ꯂꯥꯏꯕꯛꯀꯤ ꯋꯥꯅꯤ꯫ ꯑꯗꯨꯕꯨ ꯆꯍꯤ 41ꯒꯤ ꯃꯇꯨꯡꯗ ꯏꯟꯗꯤꯌꯥꯅ ꯍꯟꯗꯛ ꯑꯣꯂꯦꯝꯄꯤꯛꯇ ꯍꯣꯀꯤꯒꯤ ꯃꯁꯥꯟꯅꯗ ꯕ꯭ꯔꯣꯟꯖ ꯃꯦꯗꯜ ꯐꯪꯂꯛꯄ ꯍꯥꯏꯕꯁꯤ ꯑꯗꯨꯛꯀꯤ ꯃꯇꯤꯛ ꯆꯥꯎꯊꯣꯛꯆꯅꯤꯡꯉꯥꯏꯅꯤ꯫ ꯃꯗꯨꯅ ꯏꯟꯗꯤꯌꯥꯒꯤ ꯅꯨꯄꯥ ꯍꯣꯀꯤꯒꯤ ꯇꯤꯝꯗ ꯁꯔꯨꯛ ꯌꯥꯔꯤꯕꯁꯤꯡꯗ ꯃꯍꯥꯛꯀꯤ ꯃꯥꯏꯀꯩꯗꯒꯤ ꯊꯥꯒꯠꯄ ꯐꯣꯡꯗꯣꯛꯏ ꯍꯥꯏꯕꯗꯨ ꯇꯝꯕꯤꯅꯕꯁꯨ ꯆꯤꯐ ꯃꯤꯅꯤꯁꯇꯔꯅ ꯅꯤꯂꯀꯥꯟꯇꯒꯤ ꯃꯐꯝꯗ ꯈꯪꯍꯟꯈꯤ꯫ ꯆꯤꯐ ꯃꯤꯅꯤꯁꯇꯔꯒ ꯅꯤꯂꯀꯥꯟꯇꯒ ꯚꯤꯗꯤꯑꯣ ꯀꯣꯂꯤꯡꯒꯤ ꯈꯨꯠꯊꯥꯡꯗ ꯋꯥꯔꯤ ꯁꯥꯟꯅꯕ ꯑꯗꯨꯗ ꯅꯤꯂꯀꯥꯟꯇꯒꯤ ꯑꯄꯥꯝꯕ ꯀꯔꯤꯅꯣ ꯍꯥꯏꯅ ꯍꯪꯈꯤꯕꯗ, ꯅꯤꯂꯀꯥꯟꯇꯅ ꯐꯣꯡꯗꯣꯛꯈꯤꯕꯗꯤ ꯃꯍꯥꯛ ꯃꯅꯤꯄꯨꯔꯗ ꯊꯕꯛ ꯇꯧꯕ ꯄꯥꯝꯃꯤ, ꯃꯗꯨꯅ ꯃꯁꯥꯒꯤ ꯁꯤꯟꯐꯝ ꯁ꯭ꯄꯣꯔꯠꯀ ꯃꯔꯤ ꯂꯩꯅꯕ ꯊꯕꯛ ꯑꯃ ꯄꯥꯝꯃꯤ꯫ ꯍꯧꯖꯤꯛ ꯍꯧꯖꯤꯛꯇꯤ ꯏꯟꯗꯤꯌꯟ ꯔꯦꯜꯋꯦꯗ ꯇꯤꯀꯦꯠ ꯀꯂꯦꯛꯇꯔ ꯑꯣꯏꯅ ꯊꯕꯛ ꯇꯧꯏ ꯍꯥꯏꯈꯤ꯫ ꯆꯤꯐ ꯃꯤꯅꯤꯁꯇꯔꯅ ꯅꯤꯂꯀꯥꯟꯇꯒꯤ ꯋꯥ ꯑꯗꯨ ꯇꯥꯔꯕ ꯃꯇꯨꯡꯗ ꯒꯚꯔꯟꯃꯦꯟꯠꯀꯤ ꯊꯕꯛ ꯑꯃ ꯃꯅꯤꯄꯨꯔꯗ ꯄꯤꯔꯒꯅꯤ, ꯃꯗꯨꯗ ꯅꯠꯇꯅ ꯂꯨꯄꯥ ꯂꯥꯈ 75ꯒꯤ ꯀꯦꯁ ꯑꯦꯋꯥꯔꯗꯀꯤ ꯁꯦꯟꯐꯝꯁꯨ ꯈꯨꯠꯁꯤꯟꯅꯔꯒꯅꯤ ꯍꯥꯏꯅꯁꯨ ꯐꯣꯡꯗꯣꯛꯈꯤ꯫ ꯆꯤꯐ ꯃꯤꯅꯤꯁꯇꯔ ꯑꯦꯟ ꯕꯤꯔꯦꯟꯅ ꯌꯨꯅꯤꯌꯟ ꯃꯤꯅꯤꯁꯇꯔ ꯚꯨꯄꯦꯟꯗ꯭ꯔ ꯌꯥꯗꯕ, ꯀꯤꯁꯟ ꯔꯦꯗꯤ ꯎꯅꯗꯨꯅ ꯋꯥꯔꯤ ꯁꯥꯈ꯭ꯔꯦ꯫ ꯁꯤꯑꯦꯝꯅ ꯇꯣꯀꯤꯌꯣ ꯑꯣꯂꯦꯝꯄꯤꯛꯇ ꯖꯨꯗꯣꯀꯥ ꯃꯁꯥꯟꯅꯗ ꯁꯔꯨꯛ ꯌꯥꯈꯤꯕꯤ ꯁꯥꯟꯅꯔꯣꯏ ꯁꯨꯁꯤꯂꯥꯒ ꯎꯅꯗꯨꯅ ꯄꯨꯛꯅꯤꯡ ꯊꯧꯒꯠꯈ꯭ꯔꯦ꯫ ꯍꯧꯖꯤꯛ ꯗꯦꯜꯂꯤꯗ ꯂꯩꯔꯤꯕ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯉꯔꯥꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯎꯅꯗꯨꯅ ꯋꯥꯔꯤ ꯁꯥꯟꯅꯔꯕ ꯃꯇꯨꯡꯗ ꯉꯔꯥꯡ ꯃꯈꯥ ꯇꯥꯅ ꯌꯨꯅꯤꯌꯟ ꯃꯤꯅꯤꯁꯇꯔ ꯀꯌꯥ ꯎꯅꯗꯨꯅ ꯋꯥꯔꯤ ꯁꯥꯟꯅꯈ꯭ꯔꯦ꯫ ꯆꯤꯐ ꯃꯤꯅꯤꯁꯇꯔ ꯑꯦꯟ ꯕꯤꯔꯦꯟꯅ Union Minister of Railway and Employment, Environment, Forest ꯑꯃꯗꯤ ꯀ꯭ꯂꯥꯏꯃꯦꯠ ꯆꯦꯟꯖꯀꯤ ꯊꯧ ꯄꯨꯔꯤꯕ ꯚꯨꯄꯦꯟꯗ꯭ꯔ ꯌꯥꯗꯕꯀ ꯗꯦꯜꯂꯤꯗ ꯂꯩꯕ ꯃꯍꯥꯛꯀꯤ ꯔꯦꯁꯤꯗꯦꯟꯁꯤꯌꯦꯜ ꯑꯣꯐꯤꯁꯇ ꯎꯅꯈ꯭ꯔꯦ꯫ ꯆꯤꯐ ꯃꯤꯅꯤꯁꯇꯔꯅ ꯌꯨꯅꯤꯌꯟ ꯃꯤꯅꯤꯁꯇꯔꯗ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ, ꯂꯣꯏꯅꯅ ꯌꯨꯅꯤꯌꯟ ꯃꯤꯅꯤꯁꯇꯔꯅ ꯄꯥꯏꯔꯤꯕ ꯄꯣꯔꯠꯐꯣꯂꯤꯑꯣꯁꯤꯡ ꯑꯁꯤꯒꯤ ꯃꯔꯤ ꯂꯩꯅꯕ ꯊꯕꯛ ꯊꯧꯔꯝꯁꯤꯡ ꯃꯅꯤꯄꯨꯔꯒꯤ ꯑꯣꯏꯅ ꯄꯥꯏꯈꯠꯂꯛꯄ ꯃꯇꯝꯗ ꯃꯇꯦꯡ ꯄꯥꯡꯕꯤꯅꯕ ꯋꯥꯐꯝ ꯐꯣꯡꯗꯣꯛꯈꯤ꯫ ꯌꯨꯅꯤꯌꯟ ꯃꯤꯅꯤꯁꯇꯔ ꯚꯨꯄꯦꯟꯗ꯭ꯔ ꯌꯥꯗꯕꯀꯤ ꯃꯥꯏꯀꯩꯗꯒꯤꯁꯨ ꯃꯅꯤꯄꯨꯔꯒꯤꯗꯃꯛꯇ ꯃꯍꯥꯛꯅ ꯄꯨꯔꯤꯕ ꯐꯝ ꯑꯁꯤꯒ ꯃꯔꯤ ꯂꯩꯅꯕ ꯊꯕꯛ ꯊꯧꯔꯝꯁꯤꯡ ꯄꯥꯏꯈꯠꯂꯛꯄꯗ ꯃꯇꯦꯡ ꯄꯥꯡꯒꯅꯤ ꯍꯥꯏꯕꯒꯤ ꯊꯥꯖꯕ ꯄꯤꯔꯛꯈꯤ꯫ ꯃꯈꯥ ꯇꯥꯅ ꯆꯤꯐ ꯃꯤꯅꯤꯁꯇꯔ ꯑꯦꯟ ꯕꯤꯔꯦꯟꯅ ꯉꯔꯥꯡ Union Minister of Tourism, Culture ꯑꯃꯗꯤ Development of North East Regionꯒꯤ ꯊꯧ ꯄꯨꯔꯤꯕ ꯀꯤꯁꯟ ꯔꯦꯗꯤ ꯒꯪꯒꯥꯄꯨꯔꯝꯁꯨ ꯃꯍꯥꯛꯀꯤ ꯗꯦꯜꯂꯤꯗ ꯂꯩꯕ ꯔꯦꯁꯤꯗꯦꯟꯁꯤꯌꯦꯜ ꯑꯣꯐꯤꯁꯇ ꯎꯅꯗꯨꯅ ꯋꯥꯔꯤ ꯁꯥꯈꯤ꯫ ꯋꯥꯔꯤ ꯁꯥꯟꯅꯕ ꯑꯗꯨꯗ ꯆꯤꯐ ꯃꯤꯅꯤꯁꯇꯔꯅ ꯃꯅꯤꯄꯨꯔꯒꯤ ꯑꯣꯏꯅ ꯇꯨꯔꯤꯖꯝ ꯑꯃꯗꯤ ꯀꯜꯆꯔꯒꯤ ꯆꯥꯎꯈꯠ ꯊꯧꯔꯥꯡ ꯀꯌꯥ ꯄꯥꯏꯈꯠꯄꯤꯅꯕ, ꯏꯟꯐ꯭ꯔꯥꯁ꯭ꯇ꯭ꯔꯛꯆꯔ ꯗꯤꯕꯂꯞꯃꯦꯟꯠ ꯑꯃꯗꯤ ꯏꯟꯇꯔꯄ꯭ꯔꯤꯅꯔꯁꯤꯞꯀꯤ ꯂꯝꯗ ꯅꯣꯔꯠ ꯏꯁ ꯔꯤꯖꯟꯒꯤ ꯑꯣꯏꯕ ꯊꯕꯛ ꯄꯥꯏꯈꯠꯄꯤꯅꯕ ꯐꯣꯡꯗꯣꯛꯈꯤ꯫ ꯂꯣꯏꯅꯅ ꯗꯣꯅꯔ ꯃꯤꯅꯤꯁꯇ꯭ꯔꯤꯒꯤ ꯃꯥꯏꯀꯩꯗꯒꯤ ꯃꯅꯤꯄꯨꯔꯒꯤ ꯆꯥꯎꯈꯠ ꯊꯧꯔꯥꯡꯒꯤ ꯊꯕꯛ ꯄꯥꯏꯈꯠꯄꯗ ꯄꯥꯡꯕ ꯌꯥꯕ ꯃꯇꯦꯡ ꯄꯥꯡꯕꯤꯅꯕꯁꯨ ꯐꯣꯡꯗꯣꯛꯈꯤ꯫ ꯆꯤꯐ ꯃꯤꯅꯤꯁꯇꯔꯅ ꯃꯈꯥ ꯇꯥꯅ ꯕꯤꯖꯦꯄꯤꯒꯤ ꯅꯦꯁꯅꯦꯜ ꯁ꯭ꯄꯣꯛꯁꯄꯔꯁꯟ ꯑꯣꯏꯔꯤꯕ ꯗꯥꯛꯇꯔ ꯁꯝꯕꯤꯠ ꯄꯇ꯭ꯔꯥꯒꯁꯨ ꯉꯔꯥꯡ ꯗꯦꯜꯂꯤꯗ ꯎꯅꯗꯨꯅ ꯋꯥꯔꯤ ꯁꯥꯟꯅꯈꯤ꯫ ꯃꯗꯨꯗ ꯃꯅꯤꯄꯨꯔꯗ ꯕꯤꯖꯦꯄꯤꯒꯤ ꯃꯄꯥꯡꯒꯜ ꯍꯦꯟꯅ ꯀꯟꯈꯠꯍꯟꯅꯕꯒꯤ ꯃꯔꯝꯗ ꯀꯨꯞꯊꯅ ꯈꯟꯅꯈꯤ ꯍꯥꯏꯔꯤ꯫ ꯑꯃꯔꯣꯝꯗ ꯆꯤꯐ ꯃꯤꯅꯤꯁꯇꯔ ꯑꯦꯟ ꯕꯤꯔꯦꯟꯅ ꯇꯣꯀꯤꯌꯣ ꯑꯣꯂꯦꯝꯄꯤꯛꯇ ꯖꯨꯗꯣꯀꯥ ꯃꯁꯥꯟꯅꯗ ꯁꯔꯨꯛ ꯌꯥꯈꯤꯕꯤ ꯁꯨꯁꯤꯂꯥ ꯂꯤꯛꯃꯥꯕꯝꯕꯨ ꯉꯁꯤ ꯗꯦꯜꯂꯤꯗ ꯎꯅꯗꯨꯅ ꯁꯨꯁꯤꯂꯥꯕꯨ ꯄꯨꯛꯅꯤꯡ ꯊꯧꯒꯠꯄ ꯐꯣꯡꯗꯣꯛꯈ꯭ꯔꯦ꯫ ꯆꯤꯐ ꯃꯤꯅꯤꯁꯇꯔꯅ ꯁꯨꯁꯤꯂꯥ ꯆꯅꯨꯒꯤ ꯃꯐꯝꯗ ꯐꯣꯡꯗꯣꯛꯈꯤꯕꯗꯤ, ꯁꯥꯟꯅꯕ ꯍꯥꯏꯕꯁꯤꯗꯤ ꯃꯥꯏ ꯄꯥꯛꯄ ꯑꯃꯗꯤ ꯃꯥꯏꯊꯤꯕ ꯑꯁꯤ ꯑꯗꯨꯃꯛ ꯊꯦꯡꯅꯗꯨꯅ ꯂꯩꯔꯒꯗꯕꯅꯤ꯫ ꯃꯗꯨꯅ ꯍꯟꯗꯛ ꯑꯣꯂꯦꯝꯄꯤꯛꯇ ꯖꯨꯗꯣꯀꯥ ꯃꯁꯥꯟꯅꯗ ꯃꯦꯗꯜ ꯂꯧꯕ ꯉꯝꯗ꯭ꯔꯦ ꯍꯥꯏꯗꯨꯅ ꯀꯩꯗꯧꯉꯩꯗꯁꯨ ꯄꯨꯛꯅꯤꯡ ꯍꯟꯊꯔꯣꯏꯗꯕꯅꯤ꯫ ꯏꯟꯗꯤꯌꯥꯒꯤ ꯑꯣꯏꯅ ꯖꯨꯗꯣꯀꯥ ꯃꯁꯥꯟꯅꯗ ꯁꯨꯁꯤꯂꯥ ꯂꯤꯛꯃꯥꯕꯝ ꯈꯛꯇꯅ ꯏꯟꯗꯤꯌꯥꯒꯤ ꯑꯣꯏꯅ ꯁꯔꯨꯛ ꯌꯥꯕ ꯉꯝꯈꯤꯕ ꯑꯗꯨꯒꯤꯗꯃꯛꯇ ꯆꯥꯎꯊꯣꯛꯆꯅꯤꯡꯉꯥꯏꯅꯤ ꯍꯥꯏꯕ ꯋꯥꯐꯝ ꯐꯣꯡꯗꯣꯛꯇꯨꯅ ꯄꯨꯛꯅꯤꯡ ꯊꯧꯒꯠꯈꯤ꯫ ꯂꯣꯏꯅꯅ ꯆꯤꯐ ꯃꯤꯅꯤꯁꯇꯔꯒꯤ ꯃꯥꯏꯀꯩꯗꯒꯤ ꯂꯦꯡꯌꯥꯟ ꯐꯤ ꯈꯨꯗꯣꯜ ꯇꯧꯗꯨꯅ ꯍꯔꯥꯎ ꯇꯌꯥꯝꯕ ꯐꯣꯡꯗꯣꯛꯈꯤ꯫ ꯃꯤꯔꯥꯕꯥꯏ ꯆꯅꯨꯅ ꯃꯍꯥꯛꯀꯤ ꯃꯇꯦꯡ ꯄꯥꯡꯕꯤꯔꯛꯈꯤꯕ ꯇ꯭ꯔꯛ ꯗ꯭ꯔꯥꯏꯚꯔꯁꯤꯡꯕꯨ ꯉꯁꯤ ꯏꯀꯥꯏ ꯈꯨꯝꯅꯕ ꯎꯠꯈ꯭ꯔꯦ꯫ ꯍꯧꯖꯤꯛ ꯇꯣꯀꯤꯌꯣ ꯑꯣꯂꯦꯝꯄꯤꯛ ꯒꯦꯝꯁꯀꯤ ꯋꯦꯠ ꯂꯤꯐꯇꯤꯡ ꯏꯚꯦꯟꯠꯇ ꯁꯤꯜꯚꯔ ꯃꯦꯗꯜ ꯐꯪꯂꯛꯈ꯭ꯔꯕꯤ ꯁꯥꯏꯈꯣꯝ ꯃꯤꯔꯥꯕꯥꯏ ꯆꯅꯨꯅ ꯁꯥꯟꯅꯕ ꯍꯧꯔꯛꯄ ꯃꯇꯝꯗ ꯃꯍꯥꯛꯀꯤ ꯃꯇꯦꯡ ꯄꯥꯡꯕꯤꯔꯛꯈꯤꯕ ꯇ꯭ꯔꯛ ꯗ꯭ꯔꯥꯏꯚꯔꯁꯤꯡꯕꯨ ꯏꯀꯥꯏ ꯈꯨꯝꯅꯕ ꯎꯠꯄ ꯊꯧꯔꯝ ꯑꯃ ꯉꯁꯤ ꯅꯣꯡꯄꯣꯛ ꯀꯛꯆꯤꯡꯗ ꯂꯩꯕ ꯃꯤꯔꯥꯕꯥꯏꯒꯤ ꯌꯨꯝꯗ ꯄꯥꯡꯊꯣꯛꯈ꯭ꯔꯦ꯫ ꯃꯤꯔꯥꯕꯥꯏ ꯆꯅꯨꯕꯨ ꯃꯇꯦꯡ ꯄꯥꯡꯕꯤꯔꯛꯈꯤꯕ ꯇ꯭ꯔꯛ ꯗ꯭ꯔꯥꯏꯚꯔꯁꯤꯡꯒ ꯄꯨꯟꯅ ꯆꯥꯛꯂꯦꯟ ꯑꯃ ꯆꯥꯃꯤꯟꯅꯕꯒ ꯂꯣꯏꯅꯅ ꯃꯤꯔꯥꯕꯥꯏ ꯃꯁꯥꯃꯛꯅ ꯇ꯭ꯔꯛ ꯗ꯭ꯔꯥꯏꯚꯔꯁꯤꯡ ꯑꯗꯨꯗ ꯑꯆꯝꯕ ꯈꯨꯗꯣꯜ ꯇꯝꯗꯨꯅ ꯈꯨꯔꯨꯝꯗꯨꯅ ꯃꯄꯨꯡ ꯐꯥꯕ ꯏꯀꯥꯏ ꯈꯨꯝꯅꯕ ꯎꯠꯈꯤ꯫ ꯉꯁꯤꯒꯤ ꯊꯧꯔꯝ ꯑꯗꯨꯗ ꯃꯤꯔꯥꯕꯥꯏꯅ ꯊꯃꯣꯏ ꯁꯦꯡꯅ ꯃꯃꯤꯠꯇꯒꯤ ꯃꯄꯤ ꯇꯥꯗꯨꯅ ꯃꯍꯥꯛꯄꯨ ꯉꯁꯤꯒꯤ ꯐꯤꯕꯝ ꯑꯁꯤꯗ ꯌꯧꯍꯟꯕꯤꯔꯛꯅꯕ ꯍꯣꯠꯅꯕꯗ ꯃꯇꯦꯡ ꯄꯥꯡꯕꯤꯈꯤꯕ ꯇ꯭ꯔꯛ ꯗ꯭ꯔꯥꯏꯚꯔ ꯃꯕꯨꯡ ꯃꯧꯄ꯭ꯋꯥ ꯀꯌꯥꯕꯨ ꯃꯤꯠꯂꯨ ꯄꯤꯔꯥꯡꯒ ꯂꯣꯏꯅꯅ ꯇꯧꯕꯤꯃꯜ ꯎꯠꯄ ꯐꯣꯡꯗꯣꯛꯈꯤ꯫ ꯃꯤꯔꯥꯕꯥꯏꯅ ꯐꯣꯡꯗꯣꯛꯈꯤꯕꯗꯤ, ꯃꯇꯝ ꯑꯗꯨꯗ ꯃꯍꯥꯛꯄꯨ ꯃꯌꯨꯝꯗꯒꯤ ꯈꯨꯃꯟ ꯂꯝꯄꯥꯛ ꯌꯧꯅ ꯇ꯭ꯔꯛ ꯗ꯭ꯔꯥꯏꯚꯔꯁꯤꯡꯅ ꯄꯨꯕꯤꯗꯨꯅ ꯇ꯭ꯔꯦꯅꯤꯡ ꯃꯇꯝ ꯆꯥꯅ ꯁꯔꯨꯛ ꯌꯥꯕ ꯐꯪꯍꯟꯕꯒꯤꯗꯃꯛꯇ ꯑꯄꯦꯟꯕ ꯐꯣꯡꯗꯣꯛꯄꯒ ꯂꯣꯏꯅꯅ ꯉꯁꯤ ꯃꯍꯥꯛꯅ ꯐꯪꯂꯛꯂꯤꯕ ꯃꯥꯏ ꯄꯥꯛꯄ ꯑꯁꯤ ꯇ꯭ꯔꯛ ꯗ꯭ꯔꯥꯏꯚꯔꯁꯤꯡꯒꯤ ꯃꯤꯅꯨꯡꯁꯤ ꯑꯃꯗꯤ ꯃꯇꯦꯡꯅꯅꯤ ꯍꯥꯏꯅ ꯐꯣꯡꯗꯣꯛꯈꯤ꯫ ꯉꯁꯤꯒꯤ ꯊꯧꯔꯝ ꯑꯗꯨꯗ ꯃꯤꯔꯥꯕꯥꯏꯅ ꯃꯍꯥꯛꯀꯤ ꯇꯨꯡꯗ ꯂꯥꯛꯀꯗꯧꯔꯤꯕ ꯀꯝꯄꯤꯇꯤꯁꯟ ꯀꯌꯥꯗꯁꯨ ꯃꯥꯏ ꯄꯥꯛꯄ ꯑꯣꯏꯖꯒꯦ ꯍꯥꯏꯗꯨꯅ ꯇ꯭ꯔꯛ ꯗ꯭ꯔꯥꯏꯚꯔ ꯃꯕꯨꯡ ꯃꯧꯄ꯭ꯋꯥ ꯀꯌꯥꯒꯤ ꯃꯐꯝꯗ ꯊꯧꯅꯤꯖꯈꯤ꯫ ꯀꯣꯚꯤꯗꯅ ꯃꯔꯝ ꯑꯣꯏꯗꯨꯅ ꯃꯃꯥ ꯃꯄꯥ ꯂꯩꯇ꯭ꯔꯕ ꯑꯉꯥꯡꯁꯤꯡꯗ ꯂꯨꯄꯥ ꯂꯥꯈ 5ꯒꯤ ꯇꯦꯡꯕꯥꯡ ꯐꯪꯍꯟꯒꯗꯧꯔꯦ꯫ ꯀꯣꯚꯤꯗ-19 ꯂꯥꯏꯆꯠꯅ ꯃꯔꯝ ꯑꯣꯏꯗꯨꯅ ꯃꯃꯥ ꯃꯄꯥ ꯑꯅꯤꯃꯛ ꯂꯩꯈꯤꯗ꯭ꯔꯕ ꯑꯉꯥꯡꯁꯤꯡꯗ ꯑꯌꯨꯁꯃꯥꯟ ꯚꯥꯔꯠꯀꯤ ꯃꯈꯥꯗ ꯑꯉꯥꯡꯁꯤꯡ ꯑꯗꯨꯅ ꯆꯍꯤ 18 ꯁꯨꯗ꯭ꯔꯤꯕ ꯐꯥꯎꯕ ꯍꯦꯜꯊ ꯏꯟꯁꯨꯔꯦꯟꯁ ꯑꯣꯏꯅ ꯂꯨꯄꯥ ꯂꯥꯈ 5ꯒꯤ ꯁꯦꯟꯐꯝ ꯂꯦꯝꯅ ꯐꯪꯍꯟꯒꯗꯧꯔꯦ꯫ ꯍꯥꯏꯔꯤꯕ ꯋꯥꯐꯝ ꯑꯁꯤ ꯌꯨꯅꯤꯌꯟ ꯃꯤꯅꯤꯁꯇꯔ ꯑꯅꯨꯔꯥꯒ ꯊꯥꯀꯨꯔꯅ ꯃꯍꯥꯛꯀꯤ ꯇ꯭ꯋꯤꯇꯔꯒꯤ ꯈꯨꯠꯊꯥꯡꯗ ꯉꯁꯤ ꯐꯣꯡꯗꯣꯛꯈꯤꯕꯅꯤ꯫ ꯄꯥꯎ ꯑꯁꯤꯅ ꯃꯈꯥ ꯇꯥꯔꯤꯕꯗꯤ, ꯂꯦꯝꯅ ꯂꯨꯄꯥ ꯂꯥꯈ 5ꯒꯤ ꯁꯦꯟꯐꯝ ꯐꯪꯍꯟꯒꯗꯧꯔꯤꯕ ꯍꯦꯜꯊ ꯏꯟꯁꯨꯔꯦꯟꯁ ꯑꯁꯤꯒꯤ ꯆꯍꯤꯒꯤ ꯑꯣꯏꯕ ꯄ꯭ꯔꯤꯃꯤꯌꯝ ꯑꯁꯤ ꯄ꯭ꯔꯥꯏꯝ ꯃꯤꯅꯤꯁꯇꯔ ꯀꯤꯌꯔ ꯁ꯭ꯀꯤꯝꯒꯤ ꯃꯈꯥꯗ Prime Minister Citizens Assistance and Relief Emergency Situation Fund ꯑꯅꯤꯅ ꯄꯨꯟꯅ ꯁꯤꯌꯔ ꯑꯣꯏꯗꯨꯅ ꯄꯨꯊꯣꯛꯀꯗꯕꯅꯤ ꯍꯥꯏꯔꯤ꯫ Chief Minister COVID-19 Livelihood Support Schemeꯒꯤ form ꯌꯣꯜꯂꯝꯕ ꯃꯤꯑꯣꯏ ꯑꯃ ꯐꯥꯔꯦ꯫ Chief Minister COVID-19 Affected Livelihood Support Schemeꯒꯤ ꯃꯈꯥꯗ ꯂꯨꯄꯥ 5,000 5,000 ꯑꯅꯤꯔꯛ ꯊꯣꯛꯅ ꯄꯤꯒꯗꯕ ꯁ꯭ꯀꯤꯝ ꯑꯁꯤꯒꯤ ꯅꯣꯇꯤꯐꯤꯀꯦꯁꯟ ꯗꯥꯏꯔꯦꯛꯇꯔ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯊꯣꯛꯈꯤꯕ ꯑꯗꯨꯒꯤ ꯐꯣꯔꯝ ꯃꯤꯑꯣꯏ ꯀꯌꯥꯅ ꯂꯨꯄꯥ 300ꯗꯒꯤ 400 ꯐꯥꯎꯕꯗ ꯌꯣꯜꯂꯝꯕ ꯃꯤꯑꯣꯏ ꯑꯃ ꯊꯧꯕꯥꯜ ꯄꯨꯂꯤꯁꯅ ꯐꯥꯕꯒ ꯂꯣꯏꯅꯅ FIR ꯑꯃ ꯔꯦꯖꯤꯁꯇꯥꯔ ꯇꯧꯈ꯭ꯔꯦ꯫ ꯊꯧꯕꯥꯜ ꯄꯨꯂꯤꯁꯅ ꯐꯥꯔꯕ ꯃꯤꯑꯣꯏ ꯑꯗꯨꯒꯤ ꯃꯃꯤꯡ ꯃꯣꯏꯔꯥꯡꯊꯦꯝ ꯖꯥꯂꯦꯟ ꯁꯤꯡ, ꯆꯍꯤ 44, ꯑꯄꯣꯛꯄ ꯊꯝꯕꯥꯜꯉꯧ, ꯈꯥꯉꯕꯣꯛ ꯄꯥꯔꯠ 1 ꯑꯋꯥꯡ ꯂꯩꯀꯥꯏꯗꯒꯤꯅꯤ ꯍꯥꯏꯔꯤ꯫ ꯑꯦꯝꯁꯨ ꯊꯧꯕꯥꯜ ꯗꯤꯁꯇ꯭ꯔꯤꯛ ꯀꯃꯤꯇꯤꯅ ꯁꯦꯡꯗꯣꯛꯀꯗꯕꯅꯤ, ꯕꯤꯖꯦꯄꯤ ꯍꯩꯔꯣꯛ ꯃꯟꯗꯜ꯫ ꯀꯝꯃꯨꯅꯤꯇꯤ ꯍꯦꯜꯊ ꯁꯦꯟꯇꯔ ꯍꯩꯔꯣꯛꯀꯤ ꯕꯤꯜꯗꯤꯡ ꯊꯨꯒꯥꯏꯈꯤꯕꯒꯤ ꯃꯇꯥꯡꯗ ꯍꯩꯔꯣꯛ ꯀꯦꯟꯗ꯭ꯔꯒꯤ ꯑꯦꯝꯑꯦꯜꯑꯦ ꯗꯥꯛꯇꯔ ꯇꯤꯑꯩꯆ ꯔꯥꯙꯦꯁ꯭ꯌꯥꯝꯒꯤ ꯃꯊꯛꯇ ꯑꯦꯝꯁꯨ ꯊꯧꯕꯥꯜ ꯗꯤꯁꯇ꯭ꯔꯤꯛ ꯀꯃꯤꯇꯤꯅ ꯃꯤꯗꯤꯌꯥꯒꯤ ꯊꯣꯡꯗ ꯑꯔꯥꯟꯕ ꯌꯨꯝꯐꯝ ꯌꯥꯎꯗꯕ ꯃꯔꯥꯜ ꯁꯤꯔꯛꯂꯤꯕ ꯑꯁꯤ ꯂꯥꯛꯂꯤꯕ ꯑꯥꯒꯁ 7 ꯐꯥꯎꯕꯒꯤ ꯃꯅꯨꯡꯗ ꯑꯦꯝꯁꯨ ꯊꯧꯕꯥꯜ ꯗꯤꯁꯇ꯭ꯔꯤꯛ ꯀꯃꯤꯇꯤꯅ ꯁꯦꯡꯗꯣꯛꯀꯗꯕꯅꯤ꯫ ꯉꯁꯤ ꯍꯩꯔꯣꯛ ꯕꯤꯖꯦꯄꯤ ꯃꯟꯗꯜꯒꯤ ꯀꯟꯐꯔꯦꯟꯁ ꯍꯣꯜꯗ ꯄꯥꯡꯊꯣꯛꯄ ꯄꯥꯎꯒꯤ ꯃꯤꯐꯝꯗ ꯐꯨꯔꯤꯠ ꯁꯥꯕꯝ ꯗꯤꯅꯦꯁꯅ ꯐꯣꯡꯗꯣꯛꯈꯤꯕꯅꯤ꯫ ꯊꯥ ꯑꯁꯤꯒꯤ 2ꯗ ꯑꯦꯝꯁꯨ ꯊꯧꯕꯥꯜ ꯗꯤꯁꯇ꯭ꯔꯤꯛ ꯀꯃꯤꯇꯤꯅ ꯁꯤꯑꯩꯆꯁꯤ ꯍꯩꯔꯣꯛꯇ ꯆꯠꯈꯤꯕ ꯌꯦꯡꯁꯤꯟ ꯈꯣꯡꯆꯠ ꯑꯃꯒꯤ ꯃꯇꯥꯡꯗ ꯃꯤꯗꯤꯌꯥꯗ ꯑꯦꯝꯑꯦꯜꯑꯦꯒꯤ ꯃꯊꯛꯇ ꯌꯨꯝꯐꯝ ꯌꯥꯎꯗꯕ ꯄꯥꯎ ꯃꯌꯥꯝ ꯑꯃ ꯍꯥꯏꯖꯤꯜꯂꯛꯄꯁꯤ ꯂꯥꯏꯕꯛ ꯊꯤꯕꯅꯤ꯫ ꯁꯤꯑꯩꯆꯁꯤ ꯍꯩꯔꯣꯛꯀꯤ ꯎꯒꯤ ꯕꯤꯜꯗꯤꯡ ꯑꯁꯤꯕꯨ ꯑꯦꯝꯁꯨ ꯊꯧꯕꯥꯜ ꯗꯤꯁꯇ꯭ꯔꯤꯛ ꯀꯃꯤꯇꯤꯅ ꯇꯦꯝꯄꯔꯔꯤ ꯕꯤꯜꯗꯤꯡꯅꯤ ꯍꯥꯏꯔꯤꯕꯁꯤ ꯕꯤꯖꯦꯄꯤ ꯍꯩꯔꯣꯛ ꯃꯟꯗꯜꯅ ꯑꯉꯛꯄ ꯄꯣꯛꯏ ꯍꯥꯏꯈꯤ꯫ ꯃ꯭ꯌꯥꯟꯃꯥꯔꯗ ꯊꯕꯛ ꯁꯨꯔꯨꯕ ꯁꯤꯟꯃꯤꯁꯤꯡꯒꯤ ꯃꯅꯨꯡꯗ ꯃꯤꯑꯣꯏ ꯑꯃ ꯀꯣꯚꯤꯗ-19 ꯄꯣꯖꯤꯇꯤꯚ ꯑꯣꯏꯔꯦ꯫ ꯏꯟꯗꯤꯌꯥ ꯃ꯭ꯌꯥꯟꯃꯥꯔ ꯊꯥꯏꯂꯦꯟ ꯍꯥꯏꯋꯦ ꯔꯣꯗꯀꯤ ꯊꯕꯛ ꯁꯨꯕ ꯌꯥꯎꯔꯨꯕ ꯏꯟꯗꯤꯌꯥꯒꯤ ꯁꯤꯟꯃꯤ 42 ꯉꯁꯤ ꯃꯣꯔꯦ ꯒꯦꯠ ꯅꯝꯕꯔ 1 ꯑꯥꯏꯔꯟ ꯕ꯭ꯔꯤꯖ ꯂꯥꯟꯊꯣꯔꯛꯇꯨꯅ ꯃꯣꯔꯦꯗ ꯊꯨꯡꯂꯔꯦ꯫ ꯁꯤꯟꯃꯤꯁꯤꯡ ꯑꯁꯤ ꯃꯣꯔꯦꯗ ꯊꯨꯡꯂꯕꯒ ꯁꯕ ꯗꯤꯁꯇ꯭ꯔꯤꯛ ꯍꯣꯁꯄꯤꯇꯥꯜ ꯃꯣꯔꯦꯒꯤ ꯀꯥꯡꯕꯨꯅ ꯑꯦꯝꯕꯨꯂꯦꯟꯁꯅ ꯑꯅꯤꯔꯛ ꯊꯣꯛꯅ ꯑꯥꯏꯁꯤꯄꯤ ꯐꯥꯎꯕ ꯄꯨꯔꯛꯂꯕ ꯃꯇꯨꯡꯗ ꯁꯕ ꯗꯤꯁꯇ꯭ꯔꯤꯛ ꯍꯣꯁꯄꯤꯇꯥꯜ ꯃꯣꯔꯦꯒꯤ ꯗꯥꯛꯇꯔ ꯀꯦꯑꯩꯆ ꯄ꯭ꯔꯤꯇꯝ ꯁꯤꯡ ꯑꯃꯁꯨꯡ ꯗꯥꯛꯇꯔ ꯏꯁꯥꯛ ꯑꯂꯤꯅ ꯔꯦꯄꯤꯗ ꯑꯦꯟꯇꯤꯖꯦꯟ ꯇꯦꯁ, ꯑꯥꯔꯑꯦꯇꯤ ꯇꯦꯁꯇꯤꯡ ꯇꯧꯈꯤ꯫ ꯃꯗꯨꯗ ꯁꯤꯟꯃꯤ 42ꯒꯤ ꯃꯅꯨꯡꯗ ꯃꯤꯑꯣꯏ ꯑꯃ ꯄꯣꯖꯤꯇꯤꯚ ꯑꯣꯏꯕ ꯊꯦꯡꯅꯈꯤ ꯍꯥꯏꯔꯤ꯫ ꯈꯨꯗꯛꯇ ꯄꯣꯖꯤꯇꯤꯚ ꯑꯣꯏꯔꯕ ꯁꯤꯟꯃꯤ ꯑꯗꯨ ꯁꯕ ꯗꯤꯁꯇ꯭ꯔꯤꯛ ꯍꯣꯁꯄꯤꯇꯥꯜ ꯃꯣꯔꯦꯗ ꯍꯥꯡꯂꯤꯕ ꯀꯣꯚꯤꯗ ꯋꯥꯔꯗꯇ ꯊꯝꯗꯨꯅ ꯂꯥꯌꯦꯡ ꯆꯠꯊꯔꯒꯅꯤ ꯍꯥꯏꯅ ꯗꯥꯛꯇꯔ ꯁꯦꯁꯤꯜ ꯑꯍꯣꯡꯁꯥꯡꯕꯝ, ꯗꯤꯁꯇ꯭ꯔꯤꯛ ꯅꯣꯗꯦꯜ ꯑꯣꯐꯤꯁꯥꯔ, ꯇꯦꯡꯅꯧꯄꯜ ꯗꯤꯁꯇ꯭ꯔꯤꯛꯅ ꯑꯩꯈꯣꯏꯒꯤ ꯃꯣꯔꯦ ꯄꯥꯎꯃꯤꯗ ꯐꯣꯡꯗꯣꯛꯈꯤ꯫ ꯆꯠꯊꯈꯤꯕ ꯑꯥꯔꯑꯦꯇꯤ ꯇꯦꯁ ꯇꯧꯕ ꯂꯣꯏꯔꯕ ꯃꯇꯨꯡꯗ ꯁꯤꯟꯃꯤꯁꯤꯡ ꯑꯗꯨ ꯑꯥꯏꯁꯤꯄꯤꯗ ꯆꯦ ꯆꯥꯡ ꯆꯦꯛ ꯇꯧꯈꯤ꯫ ꯃ꯭ꯌꯥꯟꯃꯥꯔꯗꯒꯤ ꯊꯣꯛꯂꯛꯄ ꯏꯟꯗꯤꯌꯥ ꯃ꯭ꯌꯥꯟꯃꯥꯔ ꯊꯥꯏꯂꯦꯟ ꯃ꯭ꯌꯥꯟꯃꯥꯔ ꯑꯦꯛꯁꯄ꯭ꯔꯦꯁ ꯀꯝꯄꯦꯅꯤꯗ ꯊꯕꯛ ꯇꯧꯗꯨꯅ ꯂꯩꯕꯅꯤ ꯍꯥꯏꯕ ꯕꯤꯖꯦꯄꯥꯜ ꯁꯤꯡ ꯀꯧꯕ ꯁ꯭ꯇꯥꯐ ꯑꯃꯅ ꯐꯣꯡꯗꯣꯔꯛꯄꯒꯤ ꯃꯇꯨꯡ ꯏꯟꯅꯗꯤ, ꯃ꯭ꯌꯥꯟꯃꯥꯔꯗ ꯍꯧꯖꯤꯛ ꯀꯣꯚꯤꯗ-19 ꯂꯥꯏꯆꯠꯀꯤ ꯐꯤꯕꯝ ꯌꯥꯝꯅ ꯐꯠꯇꯦ꯫ ꯃꯗꯨꯅ ꯃꯈꯥ ꯇꯥꯅ ꯃ꯭ꯌꯥꯟꯃꯥꯔꯗ ꯂꯩꯗꯨꯅ ꯂꯝꯕꯤ ꯁꯦꯝꯕꯒꯤ ꯊꯕꯛ ꯇꯧꯕ ꯀꯤꯕꯗꯒꯤ ꯏꯟꯗꯤꯌꯥꯒꯤ ꯁꯤꯟꯃꯤ ꯃꯈꯣꯏ 42 ꯃ꯭ꯌꯥꯟꯃꯥꯔ ꯊꯥꯗꯣꯛꯇꯨꯅ ꯏꯟꯗꯤꯌꯥꯗ ꯍꯜꯂꯛꯈꯤꯕꯅꯤ ꯍꯥꯏꯅ ꯐꯣꯡꯗꯣꯛꯈꯤ꯫ ꯃꯅꯤꯄꯨꯔ ꯁ꯭ꯇꯦꯠ ꯀꯣꯚꯤꯗ-19ꯒꯤ ꯑꯞꯗꯦꯠꯇ ꯍꯧꯈꯤꯕ ꯄꯨꯡ 24ꯒꯤ ꯃꯅꯨꯡꯗ ꯃꯤꯑꯣꯏ 757 ꯀꯣꯚꯤꯗ-19 ꯄꯣꯖꯤꯇꯤꯚ ꯀꯟꯐꯥꯔꯝ ꯑꯣꯏꯔꯦ꯫ ꯃꯤꯑꯣꯏ ꯅꯤꯄꯥꯟꯅ ꯂꯩꯈꯤꯗ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫